이봉어 낭부 농추 양 끝났다리 혹시못 짰다디 야드라보 아이네 낭원다 하잉 왔다 짤로 하이브수 낭디 야디도 이도 아이 따시행나 땅아이 파다바기 떠보니 아이 야라가디 까도바기 레 오이드노 아이슈 이도 호이드 렉닝게 아도부 마땅시나 야다바기니 호이네 이봉어 낭나 짰돌시부 가리부 팡기드로 농가 따브네 마땀지수 양 탱에다 이도 아이 아사이다 짤라가네 팡브라도 아덤 yengjawrage 농시슈 빡 항도 만데 아이 톡나부 떠러게 이도 호이 낭나 레유 야드라보니나네 아이나 까마이 탱문니 파레 파전나 짤로고 누밋 아두 람타 탕저 오이바나 람비두다 미 까나마타 짤람디 아이나 라이바 람비시슈 온톡나 상크레다 이도 호이기 망레이바 람비롬두다네 짤라마나 파바자네 그놈나네 라이시보 람비시 좀 상도레이미 카라 짤라바 마뚱다 람비두다 릭쇼 아마디 락바 우람미 하이씨 다우디 파자나 야이해 릭쇼 아마 부디라 에다나 아 따다 아무땅 아이 비고봐 이봉어 거리기로 낭나이 감락리버세 아이디 타박 아루와마기 솜다 락보니네 따다 와루비바 야데 아이세 람비세 망을바 그놈 떠래 아이 짤리세 가다이도노 캉드레 야라가디 따다나 버스텐 북당 팀미라무바 아이디에 돔다 짰동 나떼네 아이디 망롬다 타박 아루와마기 락보네 낭나 하리바 마이카이롬다디 아이디 짤로이보 릭쇼 아두나 망롬다 짰토이니 하이바두다 누파도 카레디 파캅람미 아두부 람비 람항나라바니나 릭쇼두가 짤라게 하이나디 칼람미 그이노 마우시키두보 아숙 탱라간치다 망롬다 짝가니 하이지보 나트라가 마코이 콜시다 미가 시바 야우자로 하우직 아탱마시다 산스카르 tawdoiraба 따다 야라가디 아이 따다가 좀 짭미나라게 아이슈 땅아이 파다바기 tawboneba 마시세 람다 탕자 오람다수 파가도바 이탄다가 짰바시다 이농 엄마 농아이트레바 오 파레 까칼로 낭나 야드라보니나 까리 파일레 서비나르실라오 이봉어 낭부 머니톤기 마수나트로 엉마네 따다디 마타우 카람나 캉이노 칸다디 까이노 에코이 콜시다 타우보 타박 쿠디막 아마나 아마 로이나 칸나바네 오 아도 따다 망롬다 까도구노 짤리시보 따도이 콜기 미가 시브라바 아 나떼다 하우직 시바 나떼다 마디 시기바 양 꾸이레 망롬다기네 마기 포체 카라 럭실로기 떠보네 나시디 람다 탕자니다나 아이세 람다 탕자 쿠딩기 망롬다 포체 럭실로 짤레 아두기니 카라 짤라바 마뚱다 릭쇼 아도 망롬다 여우라키 이봉어 망수 여러분이나 낭 사이당 악당 내는 묶고 아이 만ung 박도 짱무기게 가슈 꾸이로에 낭 망만ung도 짱까 놓고 호이 따다 아이슈 망마는 거 짱마 기자이다 사이다 숨레람게 아도 꾸이디 꾸비라 까놓고 이탄다가 오이래 망마야다 레비시야 기티키룸 갔다 오해봐 호이다 꾸이로이다 낭 시달레를 묶고 만ung도 짱까 놓 와이 아두 하이람라가 알라도 망롬다 짱카레 아스 아이슈 숨 딴잘레다 떠우리세 인강 젤락번에 따다도부 꾸이만 그래미 삿 톨락버수 나때 까라데 마시디 마나네 망마누 짱까노 하르바수 아이 짱다바 야드레 마누 짱가가네 엉따 꺾토우기게 릭쇼 다이버 아두나 망롬다 짱가까노 하이라바수 누파도 망롬다 아둔 장신카레 아힝시다 망롬다 탄다 짰바시디 샤가세 미훈 타운게 수디해 빠빡할래 떠우리제 너희가 시시 옹라아봐 너희네 밤이 뽀또 수펑에 팡원 너희네 떠닝부 떡저로 낭나 까양 꾸이니 롯방감들이기 ngasi lakpa sumaina mathanggi lamta thangjidasu akhoi adum lakani potugi lepham khangdribo akhoi di adum lakani harisini तौरीबा मयाम अदु उबदा नुपा अदुना याम थीना ngaklammi कई हौजिकीदुबो ए
ꯅꯪꯗꯤ ꯁꯤꯗ ꯀꯩ ꯇꯧꯔꯤꯕ ꯑꯩꯅ ꯅꯪꯉꯣꯟꯗ ꯃꯄꯥꯟꯗ ꯂꯩꯔꯝꯃꯨ ꯃꯪ ꯃꯅꯨꯡꯗ ꯆꯪꯀꯅꯨ ꯍꯥꯏꯗ꯭ꯔꯣ ꯇꯥꯗꯥ ꯀꯔꯤꯅꯣꯅꯦ ꯇꯧꯔꯝꯃꯤꯗꯨꯕꯣ ꯑꯩꯕꯨ ꯋꯥꯈꯜ ꯑꯝꯇ ꯇꯥꯗ꯭ꯔꯦ ꯀꯩꯅꯣ ꯍꯧꯖꯤꯛꯀꯤ ꯁꯔꯨ ꯁꯔꯥꯡ ꯑꯅꯤꯗꯨꯅ ꯀꯗꯥꯏꯗꯅꯣ ꯃꯣꯏꯅ ꯃꯥꯡꯈꯤꯗꯨꯕꯣ ꯌꯦꯡꯉꯣ ꯏꯕꯨꯡꯉꯣ ꯍꯧꯖꯤꯛꯇꯤ ꯅꯪꯁꯨ ꯂꯣꯏꯅ ꯎꯔꯕꯅꯤꯅꯅꯦ ꯑꯁꯦꯡꯕꯗꯣ ꯑꯩ ꯂꯣꯏꯅ ꯍꯥꯏꯗꯣꯛꯑꯒꯦ ꯁꯦꯡꯅ ꯍꯥꯏꯔꯕꯗꯤ ꯑꯩꯅ ꯅꯪꯉꯣꯟꯗ ꯍꯥꯏꯗꯣꯛꯇ꯭ꯔꯤꯕꯁꯦ ꯅꯪ ꯌꯥꯝ ꯊꯥꯖꯕꯒꯤꯅꯤ ꯅꯪ ꯊꯥꯖꯔꯝꯗ꯭ꯔꯗꯤ ꯑꯩꯅ ꯀꯩꯁꯨ ꯍꯥꯏꯗꯣꯛꯑꯣꯏ ꯑꯩꯉꯣꯟꯗ ꯊꯥꯖꯩ ꯍꯥꯏꯕ ꯑꯩ ꯇꯥꯗꯁꯦ ꯀꯅꯥꯅꯣ ꯅꯤꯡꯁꯤꯡꯕ ꯉꯝꯗ꯭ꯔꯦ ꯑꯩꯅ ꯈꯪꯕ ꯃꯤꯗꯤ ꯁꯣꯏꯗꯅ ꯑꯣꯏꯗꯣꯏꯅꯤ ꯇꯥꯗꯁꯦ ꯀꯅꯥꯅꯣ ꯑꯃꯨꯛꯇꯗꯤ ꯁꯛ ꯇꯥꯛꯄꯤꯌꯨꯕ ꯍꯣꯏ ꯅꯪꯅꯕꯨꯗꯤ ꯑꯩ ꯁꯛ ꯀꯥꯎꯔꯝꯃꯅꯤ ꯅꯪꯅ ꯌꯥꯝ ꯄꯤꯛꯂꯤꯉꯩꯗ ꯑꯩꯈꯣꯏ ꯈꯨꯜꯁꯤꯗ ꯂꯥꯛꯑꯝꯕꯅꯤ ꯑꯩꯒꯤ ꯃꯤꯡ ꯇꯥꯕꯤꯔꯦꯟ ꯀꯧꯏ ꯅꯈꯣꯏꯒꯤ ꯅꯙꯧꯗꯨꯒ ꯑꯩꯒ ꯃꯔꯨꯞ ꯁꯥꯟꯅꯕꯅꯤ ꯑꯣ ꯅꯤꯡꯁꯤꯡꯉꯦ ꯑꯗꯣ ꯑꯩꯈꯣꯏ ꯏꯙꯧꯅꯗꯤ ꯇꯥꯕꯤꯔꯦꯟꯗꯨꯗꯤ ꯌꯨꯝꯗ ꯍꯟꯖꯤꯜꯂꯛꯈꯤꯗ꯭ꯔꯦ ꯃꯐꯝ ꯃꯔꯥꯡ ꯈꯪꯗꯅ ꯃꯥꯡꯈ꯭ꯔꯦꯅ ꯇꯥꯏꯗ ꯑꯗꯨ ꯀꯗꯥꯏꯗꯅꯣꯕ ꯇꯥꯕꯤꯔꯦꯟꯅ ꯃꯥꯡꯉꯨꯏꯗꯣ ꯏꯕꯨꯡꯉꯣ ꯑꯩꯁꯦ ꯃꯐꯝ ꯃꯔꯥꯡ ꯈꯪꯗꯅ ꯃꯥꯡꯈꯤꯕ ꯅꯠꯇꯦ ꯑꯩꯕꯨ ꯃꯤꯑꯣꯏ ꯈꯔꯅ ꯍꯥꯠꯇꯣꯛꯑꯒ ꯂꯪꯊꯣꯛꯑꯝꯕꯅꯤ ꯑꯦ ꯀꯩꯅꯣ ꯍꯥꯏꯁꯤꯕꯣ ꯍꯧꯖꯤꯛꯇꯤ ꯅꯪꯉꯣꯟꯗ ꯑꯩꯒꯤ ꯑꯁꯦꯡꯕ ꯁꯛꯇꯝꯗꯣ ꯂꯣꯏꯅ ꯎꯠꯊꯣꯛꯂꯒꯦ ꯑꯗꯨ ꯅꯪ ꯑꯩꯒꯤ ꯁꯛꯇꯝ ꯎꯕꯗ ꯀꯤꯗꯤ ꯀꯤꯒꯅꯨꯀꯣ ꯑꯩ ꯅꯪꯉꯣꯟꯗ ꯀꯔꯤꯝꯇ ꯇꯧꯔꯣꯏ ꯑꯗꯣ ꯇꯥꯕꯤꯔꯦꯟꯗꯤ ꯀꯅꯥꯅ ꯀꯔꯤꯒꯤꯗꯃꯛ ꯍꯥꯠꯈꯤꯕꯅꯣ ꯍꯣꯏ ꯑꯩ ꯄꯨꯝꯅꯃꯛ ꯃꯌꯦꯛ ꯁꯦꯡꯅ ꯂꯤꯔꯛꯀꯦ ꯃꯨꯟꯅ ꯇꯥꯔꯣ ꯑꯩꯅ ꯅꯣꯡꯃ ꯔꯤꯛꯁꯣ ꯊꯧꯔꯒ ꯆꯤꯡ ꯃꯥꯏꯀꯩꯔꯣꯝꯗꯒꯤ ꯍꯜꯂꯛꯂꯝꯃꯤ ꯔꯤꯛꯁꯣ ꯊꯧꯅ ꯊꯧꯅ ꯑꯩꯅ ꯁꯨꯝ ꯂꯥꯛꯄ ꯃꯇꯝꯗ ꯌꯥꯝꯅ ꯂꯪꯈꯠꯄ ꯄꯣꯠꯁꯛ ꯑꯃ ꯂꯝꯕꯤꯗ ꯂꯩꯔꯝꯕ ꯎꯔꯛꯈꯤ ꯑꯩꯅ ꯆꯪꯁꯤꯜꯂꯒ ꯌꯦꯡꯉꯨꯕ ꯃꯇꯝꯗ ꯁꯅꯥ ꯂꯨꯄꯥ ꯌꯥꯎꯔꯕ ꯆꯐꯨ ꯑꯃ ꯑꯣꯏꯔꯝꯃꯤ ꯐꯠꯇꯕ ꯃꯤꯁꯤꯡꯅ ꯊꯦꯡꯅꯈ꯭ꯔꯗꯤ ꯑꯩꯁꯨ ꯌꯥꯎꯅ ꯈꯨꯗꯣꯡꯊꯤꯕ ꯅꯪꯕ ꯌꯥꯏ ꯈꯟꯗꯨꯅ ꯁꯅꯥ ꯂꯨꯄꯥ ꯌꯥꯎꯕ ꯆꯐꯨ ꯑꯗꯣ ꯄꯨꯔꯒ ꯑꯩ ꯑꯃꯨꯛ ꯍꯜꯂꯛꯂꯝꯃꯤ ꯀꯗꯥꯏꯗ ꯂꯣꯠꯁꯤꯟꯁꯤꯒꯦ ꯁꯨꯝ ꯈꯜꯂꯒ ꯔꯤꯛꯁꯣ ꯊꯧꯔꯤꯉꯩꯗ ꯃꯪꯔꯣꯝꯗ ꯂꯣꯠꯂꯨꯕꯅ ꯐꯩ ꯍꯥꯏꯅ ꯋꯥꯈꯜ ꯂꯥꯛꯈꯤ ꯁꯅꯥ ꯂꯨꯄꯥꯁꯤꯡꯗꯣ ꯂꯣꯠꯁꯤꯜꯂꯒ ꯃꯪꯂꯣꯝꯗꯒꯤ ꯊꯣꯛꯂꯛꯄ ꯃꯇꯝꯗ ꯅꯨꯃꯤꯠꯇꯣ ꯂꯝꯇꯥ ꯊꯥꯡꯖ ꯑꯣꯏꯕꯅ ꯁꯔꯨ ꯁꯔꯥꯡ ꯑꯅꯤꯈꯛ ꯊꯦꯡꯅꯔꯝꯃꯤ ꯃꯈꯣꯏ ꯊꯦꯡꯅꯔꯨꯕꯗꯒꯤ ꯑꯩ ꯋꯥꯈꯜ ꯀꯔꯤꯝꯇ ꯇꯥꯈꯤꯗ꯭ꯔꯦ ꯉꯥꯛꯇꯪ ꯂꯩꯔꯒ ꯑꯩꯅ ꯃꯤꯀꯞ ꯊꯣꯛꯂꯛꯄꯗ ꯏꯁꯥꯒꯤ ꯑꯁꯤꯕ ꯍꯛꯆꯥꯡ ꯑꯗꯣ ꯑꯩꯅ ꯊꯦꯡꯅꯔꯛꯈꯤ ꯃꯗꯨꯒꯤꯅꯤ ꯂꯝꯇꯥ ꯊꯥꯡꯖ ꯈꯨꯗꯤꯡꯒꯤ ꯑꯩꯅ ꯃꯪꯁꯤꯗ ꯂꯥꯛꯂꯤꯕꯁꯦ ꯑꯗꯣ ꯇꯥꯕꯤꯔꯦꯟ ꯃꯇꯧ ꯀꯔꯝꯅ ꯑꯩꯅ ꯃꯇꯦꯡ ꯄꯥꯡꯕꯗꯤ ꯌꯥꯒꯅꯤ ꯑꯩꯅ ꯉꯝꯕ ꯑꯣꯏꯔꯗꯤ ꯇꯥꯕꯤꯔꯦꯟꯒꯤ ꯃꯇꯦꯡ ꯁꯣꯏꯗꯅ ꯄꯥꯡꯖꯒꯦ ꯑꯩꯅ ꯅꯉꯣꯟꯗ ꯁꯤꯟꯅꯗꯣꯔꯤꯕꯁꯦ ꯆꯐꯨꯗꯨꯒꯤ ꯂꯣꯠꯐꯝꯗꯣ ꯑꯩ ꯅꯉꯣꯟꯗ ꯇꯥꯛꯀꯦ ꯃꯗꯨꯗ ꯌꯥꯎꯔꯤꯕ ꯁꯅꯥ ꯂꯨꯄꯥꯁꯤꯡꯗꯨꯅ ꯂꯩꯇ ꯂꯥꯏꯔꯕ ꯃꯌꯥꯝꯒꯤ ꯃꯇꯦꯡ ꯄꯥꯡꯉꯨꯀꯣ ꯍꯣꯏ ꯇꯥꯕꯤꯔꯦꯟ ꯑꯩ ꯇꯥꯕꯤꯔꯦꯟ ꯅꯉꯣꯟꯗ ꯁꯤꯟꯅꯕꯤꯔꯤꯗꯣ ꯁꯣꯏꯗꯅꯃꯛꯀꯤ ꯄꯥꯡꯊꯣꯛꯆꯒꯦ ꯚꯨꯠ ꯑꯗꯨꯅ ꯇꯥꯛꯂꯛꯄꯒꯤ ꯃꯇꯨꯡ ꯏꯟꯅ ꯅꯨꯄꯥ ꯑꯗꯨꯅ ꯁꯅꯥ ꯂꯨꯄꯥ ꯌꯥꯎꯕ ꯆꯐꯨ ꯑꯗꯨ ꯇꯧꯊꯣꯛꯂꯨꯔꯒ ꯂꯩꯇ ꯂꯥꯏꯔꯕ ꯃꯌꯥꯝꯗ ꯂꯣꯏꯅꯃꯛ ꯌꯦꯟꯊꯣꯛꯂꯝꯃꯤ